mayambu ahanba makthada kanglele pungwari channel gi maikadagi bisok khairakpamna taram noksari channel asina ngasisu tabada ki tujungba phawraba subscribers na thabira powari ama mayamda khudol tamjage haiduna poduna laksari wari asi lithok charapa matamda soikiba langkiba kaya yarabosu mayamna nusibiduna ngakpiu haiduna hajari aduga amana channel asibu mapung phanba matamda saruga biboina ado madamna like amadi subscribe share to biro mahaduna jari subscribe to matamda bell icon du on to biro mathangi wari thaglapa matamda ado madamgi phone da phangna bagi damakta adu de wari se hongna ba tokjaraki thaudo se na thabak suba chalingai matamda thokiba thaudo ama khakni matamado aisu laikai gi imana ba singa thaba inkhang chakya haduna tarambani adubu thabak singa si pakna phangtaba maramna thabak sapadi pakna phangbo ikide tabak salabasu na minini huminigi tabak onya tawrami ay kugi imong asisu nomo-nomo gi tabak sura ka sasaba imong ama oy banina ay su tabak asi lepa yade hadu na tom salami adu bumatam kharagi matong da tabak asi sangnay na panglaktre tabak asi sangnay na panglakta badi da isu isa se kakngaw na bahay badoy rami noong may na saksaba toklaba matong da manggol da pamto na layringay matam maduda laikay ki iyamba ama tomba ko pa iyamba malaklami maduda iyamba sina abong nangbu thabak katai di satlike tatomba aidi kasu thudok pasatreda hana marak ta khara chalambadusu thabak asi menthong amata tade aduna haujiksu thabak asi sapayadadana lepaga leirisini aigi wahai pumnamak singadu de iyamba tombana phare dudi nangna thabak atopada sakadaba leitabanina ai khusi thabak khara tawgadaba lei nang yaugero aina wafam pumnamak singadu da kari thabak no haidun hangi maduda iyamba tombaduna kaisu thudokpa thabak pudi nateda lam asisu yamna punglap lapa makti nate sar sagadabani iyamba tombana sar sagadabani hairakpa wafam pumnamak singaduda aina singthak tara haidun hanglami maduda iyamba tombana nate tampaki lamdane tawbadabu singthakta kitang de kakatli iyamba tombagi wafam pumnamak singasida aina hoi phari adu iyamba numit kaya nibu sugadaba mangi aidi matam kuina sangna thabak sutragadi sasi bidama ilai leiti iyamba tombana thabak pudi thame hena sangadaba thabakni ado nangbu kari khaligi iyamba tombagi wafam singa sidai sui sadi yaning lakle aduda ina ado ta tomba thabak se kana sumina gadabano kaisu thodongna yambo roida ai khomi mari manga muktani nangbu yamna talabrane thabak pudi sasida aduda mido yamna suragadi nungaidana phare ta tomba isu ta tomba na haiba pumnamak singa do sanaba tawrasi ta tomba su harau lakadori bi irai nimisida wena sanaba tawrasi asi haida ka ta tomba su sakre ai su thabak sakani haiduna igi nupi angang singda loina hairami maduda igi nupina dada thabak sakani hari basi singmanda oirabadi de kaya thuidokna thahningde kaisu thuidokna tawroida singmanda sunati hai tampaki lamgi khara sing oirana tawba jaga amadani hai kaisu thudokna tawba oiruida aisu thabak asi iphang phangdabasida kaya bit leiba hoide yumgi su kari no khara tawdaba yadabani angang singi su school gi phi amagi su mayam ama lakadorobani aduna nangna phi salon sa khara tawbasina di oiba yaroi baba su halo silakle ma so du mangai phare ai matam kuina sangna lerak loi thama muktani asi hairaga egin pidaina hairami asum tawdana ikhuna thabak sakadoriba iraina mitu yausilakle iraina mitu yorapa matam madida aisi loisilaba matungda ta tombadu gari reserve tawraka laklami abung nang bulaklabra haiduna thongkaltagi kaurakle aisu lakle iyamba haiduna parap senthokle aigi nupida su kaugduna ina thongkal yorapa matamda satle haiduna laurami aigi nupina su phajana gyan tana sallo asi hairaka lehawi aikhuna thabak sugadoriba mafam jaga asi aikhudagina kilometer kunmuki sangni aikhusu wari sanaduna mafam jaga aduda lakpana mafam jaga aduda yaure tasiana hairabada masigi church asi hana foundation ase khara hogalamlaba matungda saba loisindana dum chakrabani sek asisu khara salamlaba matungda siklon amani gi salamle aduga makha tana sanba loidana makhudi adum chakraba jani mafam adugi panchayat ta tombana sumna hangi atada mafam jaga se hana karigino church hagadabani hairaka mapung phana phajana sabalo silamdribasi kaisu thudokpa amata tawdeda mamang thakta lakhiba singado nisa pusa su yamna sai nisa pusa sai haidna ka hinbadi saba nate
ꯇꯧꯒꯗꯕ ꯌꯨꯁꯤꯡ ꯑꯗꯨ ꯅꯨꯡꯇꯤ ꯈꯨꯗꯤꯡꯒꯤ ꯑꯗꯨꯝ ꯊꯛꯂꯛꯄꯅ ꯃꯐꯝ ꯖꯒꯥ ꯑꯁꯤꯗ ꯃꯣꯏꯅ ꯑꯗꯨꯝꯅ ꯇꯧꯁꯤꯟꯕꯗꯣ ꯑꯩꯈꯣꯏꯁꯨ ꯈꯔ ꯅꯨꯡꯉꯥꯏꯇꯦ, ꯃꯔꯝꯗꯤ ꯃꯐꯝ ꯖꯒꯥ ꯑꯁꯤ ꯏꯁꯣꯔꯒꯤ ꯁꯦꯡꯂꯕ ꯂꯥꯏꯁꯪ ꯑꯃ ꯁꯥꯒꯗꯧꯔꯤꯕꯅꯤꯅ ꯑꯩꯈꯣꯏꯁꯨ ꯇꯧꯕꯗ ꯅꯨꯡꯉꯥꯏꯇꯦ ꯍꯥꯏꯗꯨꯅ ꯍꯥꯏꯈꯤꯕꯅꯤ꯫ ꯃꯗꯨꯗ ꯃꯈꯣꯏꯁꯨ ꯁꯤꯟꯇꯥ ꯄꯥꯎꯇꯥꯅꯗꯅ ꯈꯔ ꯃꯈꯩꯗꯤ ꯌꯦꯠꯅꯔꯨꯔꯦ꯫ ꯏꯁꯣꯔꯒꯤ ꯃꯐꯝ ꯖꯒꯥ ꯑꯣꯏꯔꯕꯁꯨ ꯊꯕꯛ ꯖꯒꯥ ꯑꯁꯤ ꯊꯕꯛ ꯁꯨꯕ ꯂꯥꯛꯂꯤꯕꯅꯤꯅ ꯑꯁꯤꯒꯨꯝꯕꯁꯦ ꯈꯔ ꯇꯧꯕ ꯇꯥꯔꯦ ꯍꯥꯏꯗꯨꯅ ꯍꯥꯏꯔꯛꯈꯤꯕꯅꯤ꯫ ꯑꯗꯨꯗ ꯑꯩꯈꯣꯏꯁꯨ ꯋꯥ ꯈꯔ ꯀꯜꯂꯞꯅ ꯉꯥꯡꯅꯔꯨꯔꯦ꯫ ꯑꯗꯨꯝꯅ ꯉꯥꯡꯅꯔꯨꯔꯕ ꯃꯇꯝ ꯑꯗꯨꯗ ꯃꯈꯣꯏꯗꯤ ꯍꯞꯇꯥ ꯐꯥꯗꯅ ꯃꯈꯣꯏꯒꯤ ꯈꯨꯠꯁꯨꯃꯜꯁꯤꯡ ꯑꯗꯨ ꯄꯤꯊꯣꯛꯂꯛꯂꯣ, ꯑꯩꯈꯣꯏ ꯑꯇꯣꯞꯄ ꯃꯐꯝ ꯖꯒꯥ ꯑꯃꯗ ꯑꯣꯔꯗꯔ ꯂꯥꯛꯂꯦ ꯍꯥꯏꯗꯨꯅ ꯆꯠꯈꯤꯕꯅꯤ꯫ ꯑꯗꯨꯝꯅ ꯋꯥꯔꯤ ꯋꯥꯇꯥꯏꯁꯤꯡ ꯑꯗꯨ ꯁꯥꯟꯅꯕ ꯂꯣꯏꯁꯤꯜꯂꯕ ꯃꯇꯨꯡꯗ ꯈꯨꯜ ꯑꯗꯨꯒꯤ ꯑꯍꯜ ꯑꯃꯅ ꯍꯌꯦꯡꯗꯒꯤ ꯊꯕꯛ ꯑꯁꯤ ꯁꯨꯕ ꯍꯧꯒꯗꯧꯔꯤꯕ꯭ꯔꯥ ꯍꯥꯏꯗꯨꯅ ꯍꯪꯂꯛꯂꯝꯃꯤ꯫ ꯃꯗꯨꯗ ꯑꯩꯈꯣꯏꯅ ꯉꯁꯤꯁꯦ ꯈꯣꯂꯥ ꯑꯃꯗꯤ ꯆꯟꯗꯕ ꯌꯥꯔꯣꯏ, ꯈꯣꯂꯥ ꯑꯁꯤ ꯆꯟꯈꯠꯂꯒꯦ, ꯑꯗꯨꯒ ꯍꯌꯦꯡ ꯆꯔꯆ ꯃꯅꯨꯡꯗ ꯂꯩꯔꯤꯕ ꯄꯣꯠꯆꯩꯁꯤꯡ ꯑꯁꯤ ꯂꯣꯏꯁꯤꯟ ꯈꯣꯠꯆꯤꯟꯕ ꯇꯧꯔꯒ ꯍꯪꯆꯤꯠꯇꯒꯤ ꯊꯕꯛ ꯑꯁꯤ ꯍꯧꯔꯒꯦ ꯍꯥꯏꯗꯨꯅ ꯍꯥꯏꯔꯝꯃꯤ꯫ ꯃꯈꯣꯏꯁꯨ ꯍꯔꯥꯎ ꯍꯔꯥꯎ ꯌꯥꯔꯛꯂꯦ꯫ ꯑꯁꯨꯝ ꯇꯧꯗꯅ ꯑꯩꯈꯣꯏꯁꯦ ꯈꯣꯂꯥ ꯑꯗꯨ ꯁꯥꯖꯤꯟꯕ ꯂꯣꯏꯁꯤꯜꯂꯛꯂꯦ꯫ ꯈꯣꯂꯥ ꯁꯥꯔꯤꯕ ꯑꯁꯤꯁꯨ ꯆꯔꯆꯀꯤ ꯅꯥꯀꯜ ꯊꯪꯕꯗ ꯂꯩꯔꯤꯕ ꯁꯤꯡꯂꯥꯏꯕꯛ ꯊꯪꯕ ꯃꯥꯏꯀꯩ ꯑꯁꯣꯝꯗꯅꯤ꯫ ꯑꯩꯈꯣꯏꯁꯨ ꯆꯔꯆ ꯑꯗꯨ ꯍꯥꯏꯐꯦꯠ ꯌꯦꯡꯕ ꯃꯇꯝꯗ ꯏꯁꯥꯗ ꯀꯔꯤꯒꯨꯝꯕ ꯈꯔꯗꯤ ꯑꯗꯨꯝ ꯐꯥꯎꯏ꯫ ꯍꯥꯟꯅ ꯃꯃꯥꯡꯊꯛꯇ ꯁꯥꯔꯝꯂꯤꯕꯅꯤ ꯍꯥꯏꯗꯨꯅ ꯇꯧꯔꯝꯂꯤꯕ ꯑꯁꯤꯁꯨ ꯀꯌꯥ ꯐꯖꯅ ꯅꯤꯡꯊꯤ ꯅꯨꯡꯉꯥꯏꯅ ꯁꯥꯕ ꯑꯣꯏꯔꯝꯗꯦ꯫ ꯑꯩꯁꯨ ꯆꯔꯆ ꯑꯁꯤ ꯁꯨꯝ ꯌꯦꯡꯂꯨꯕ ꯃꯇꯝꯗ ꯏꯁꯥꯗ ꯀꯔꯤꯒꯨꯝꯕ ꯈꯔ ꯐꯥꯎꯔꯛꯂꯦ꯫ ꯃꯗꯨꯗ ꯑꯩꯅ ꯁꯨꯝꯅ ꯍꯥꯏꯈꯤ ꯇꯥꯇꯣꯝꯕꯗ, ꯇꯥꯇꯣꯝꯕ, ꯆꯔꯆ ꯑꯁꯤ ꯃꯈꯣꯏꯅ ꯁꯥꯕ ꯍꯧꯔꯛꯄꯗ ꯍꯤꯗꯥꯛ ꯂꯥꯡꯊꯛ ꯊꯛꯏ ꯍꯥꯏꯗꯨꯅ ꯇꯥꯟꯊꯣꯛꯈꯤꯕꯗꯤ ꯑꯣꯏꯔꯝꯗꯧꯕ ꯃꯥꯟꯗꯦ꯫ ꯑꯩꯒꯤ ꯋꯥꯈꯜꯗ ꯃꯐꯝ ꯖꯒꯥ ꯑꯁꯤ ꯃꯈꯥꯗ ꯈꯛꯇꯅꯤ ꯃꯤ ꯇꯥꯔꯤꯕꯁꯤ, ꯃꯊꯛꯇꯗꯤ ꯀꯅꯥꯒꯨꯝꯕ ꯑꯃꯠꯇ ꯇꯥꯕ ꯅꯠꯇꯦ꯫ ꯍꯣꯏ, ꯃꯩꯇꯩꯕꯨꯗꯤ ꯃꯩꯇꯩ ꯉꯛꯇ ꯑꯣꯏ ꯍꯥꯏꯕꯕꯨ ꯃꯐꯝ ꯖꯒꯥꯁꯤ ꯈꯤꯇꯪꯗꯤ ꯂꯥꯏꯐꯝ ꯀꯜꯂꯝꯒꯗꯕ ꯃꯥꯜꯂꯤꯗ꯫ ꯑꯩꯒꯤ ꯋꯥꯐꯝ ꯄꯨꯝꯅꯃꯛꯁꯤꯡ ꯑꯗꯨꯗ ꯇꯥꯇꯣꯝꯕꯅ "ꯑꯦꯔꯥ, ꯀꯩꯁꯨ ꯊꯣꯏꯗꯣꯛꯄ ꯑꯃꯠꯇ ꯇꯧꯔꯣꯏꯗ, ꯂꯝꯍꯥꯡ ꯇꯨꯃꯥꯡ ꯍꯥꯏꯕꯁꯤꯗꯤ ꯅꯁꯥꯅ ꯈꯔ ꯆꯤꯡꯁꯤꯟꯕ ꯇꯥꯔꯦ꯫ ꯑꯗꯣ ꯅꯪꯁꯨ ꯋꯥꯈꯜꯗ ꯈꯔꯗꯤ ꯐꯥꯗꯣꯛꯅ ꯈꯜꯂꯣ, ꯁꯤꯡꯊꯛ ꯊꯪꯕꯅ ꯀꯣꯏꯁꯤꯜꯂꯤ, ꯈꯔꯁꯨ ꯁꯨꯛꯄꯁꯤꯗ ꯅꯪꯁꯨ ꯅꯁꯥꯗ ꯀꯔꯤ ꯀꯔꯤꯅꯣ ꯈꯔ ꯈꯜꯂꯕ ꯃꯥꯜꯂꯤ꯫ ꯌꯥꯔꯦꯁꯤ, ꯂꯥꯡꯐꯩꯅ ꯂꯥꯛꯂꯤꯕꯁꯤ ꯑꯗꯨꯒꯨꯝꯕ ꯋꯥꯈꯜ ꯑꯃꯠꯇ ꯈꯟꯒꯅꯨ" ꯍꯥꯏꯗꯨꯅ ꯇꯥꯇꯣꯝꯕꯅ ꯑꯩꯉꯣꯟꯗ ꯍꯥꯏꯔꯛꯂꯝꯃꯤ꯫ ꯑꯩꯁꯨ ꯋꯥꯈꯜꯗ ꯀꯔꯤꯒꯨꯝꯕ ꯑꯃꯠꯇ ꯈꯜꯂꯔꯣꯏꯒꯦ ꯈꯟꯗꯨꯅ ꯈꯣꯂꯥ ꯂꯩꯔꯤꯕ ꯃꯥꯏꯀꯩ ꯑꯁꯣꯝꯗ ꯂꯥꯛꯂꯦ꯫ ꯑꯩꯈꯣꯏꯅ ꯁꯥꯔꯤꯕ ꯈꯣꯂꯥ ꯑꯁꯤꯁꯨ ꯗꯝꯕꯨꯔꯅ ꯀꯕꯛ ꯀꯕꯛ ꯈꯥꯗꯨꯅ ꯁꯥꯕꯅꯤ꯫ ꯇꯥꯇꯣꯝꯕꯒꯤ ꯃꯅꯥꯎ ꯅꯨꯄꯥ ꯑꯃꯒ ꯃꯁꯦꯟ ꯅꯨꯄꯥ ꯊꯣꯛꯄ ꯑꯃꯒ ꯂꯥꯛꯄꯅꯤ꯫ ꯑꯩꯈꯣꯏ ꯃꯔꯤ ꯑꯁꯤ ꯅꯨꯃꯤꯗꯥꯡꯒꯤ ꯆꯥꯛ ꯏꯁꯤꯡ ꯑꯗꯨ ꯑꯍꯥꯟꯕ ꯂꯥꯛꯄꯅꯤꯅ ꯈꯨꯂꯥꯡꯈꯥ ꯑꯁꯤ ꯆꯥꯛꯁꯪ ꯁꯪꯒꯥꯕ ꯑꯣꯏꯅ ꯌꯦꯟ ꯊꯣꯡꯕ ꯆꯥꯔꯁꯤ ꯍꯥꯏꯗꯨꯅ ꯑꯩꯈꯣꯏꯁꯤ ꯌꯦꯟ ꯊꯣꯡꯕ ꯆꯥꯔꯝꯃꯤ꯫ ꯑꯩꯈꯣꯏꯅ ꯊꯕꯛ ꯑꯁꯤ ꯁꯨꯕ ꯍꯧꯒꯗꯧꯔꯕꯅꯤꯅ ꯂꯩꯀꯥꯏꯒꯤ ꯃꯦꯝꯕꯔ ꯑꯁꯤꯁꯨ ꯂꯥꯛꯇꯨꯅ ꯌꯦꯡꯁꯤꯜꯂꯝꯃꯤ꯫ ꯑꯁꯨꯝꯅ ꯅꯨꯃꯤꯗꯥꯡꯒꯤ ꯃꯇꯝꯗꯨꯃꯗꯤ ꯑꯩꯈꯣꯏꯁꯦ ꯀꯔꯤꯒꯨꯝꯕ ꯑꯃꯠꯇ ꯇꯧꯗꯅ ꯅꯨꯡꯉꯥꯏ ꯅꯨꯡꯉꯥꯏꯅ ꯄꯣꯊꯥꯅꯔꯤ꯫ ꯅꯣꯡꯉꯥꯜꯂꯕ ꯃꯇꯨꯡꯗ ꯑꯩꯈꯣꯏꯁꯤ ꯆꯔꯆ ꯃꯅꯨꯡꯗ ꯆꯥꯏꯔꯤꯕ ꯄꯨꯝꯅꯃꯛꯁꯤꯡ ꯑꯗꯨ ꯂꯣꯏꯅ ꯍꯦꯛꯇ ꯂꯣꯏꯁꯤꯜꯂꯝꯃꯤ꯫ ꯄꯣꯠꯆꯩꯁꯤꯡ ꯑꯁꯤ ꯃꯐꯝ ꯆꯥꯅ ꯆꯥꯅ ꯂꯣꯏꯁꯤꯜꯂꯕ ꯃꯇꯨꯡꯗ ꯍꯌꯦꯡꯗꯒꯤ ꯊꯕꯛ ꯑꯁꯤ ꯍꯧꯔꯁꯤ ꯍꯥꯏꯗꯨꯅ ꯑꯩꯈꯣꯏꯁꯨ ꯍꯥꯏꯅꯔꯛꯂꯦ꯫ ꯑꯅꯤꯃꯅ ꯖꯨꯒꯥꯂꯤꯅꯤ, ꯑꯅꯤꯃꯅ ꯃꯤꯁꯇ꯭ꯔꯤꯅꯤ꯫ ꯇꯥꯇꯣꯝꯕꯒ ꯑꯩꯒ ꯃꯤꯁꯇ꯭ꯔꯤꯅꯤ, ꯑꯗꯨꯒ ꯇꯥꯇꯣꯝꯕꯅ ꯄꯨꯔꯛꯂꯤꯕ ꯑꯉꯥꯡꯁꯤꯡ ꯑꯗꯨ ꯖꯨꯒꯥꯂꯤ ꯉꯥꯛꯇꯅꯤ꯫ ꯅꯨꯃꯤꯠꯇꯨꯁꯨ ꯄꯣꯠꯆꯩ ꯂꯣꯏꯁꯤꯟꯕꯒ ꯀꯔꯤꯒ ꯑꯩꯈꯣꯏꯁꯤ ꯅꯨꯃꯤꯠ ꯇꯥꯈꯤꯕ ꯈꯪꯍꯧꯗꯦ꯫ ꯀꯥꯂꯦꯟꯒꯤ ꯃꯇꯝꯅ ꯀꯣꯏꯁꯤꯜꯂꯤ, ꯊꯕꯛ ꯁꯨꯕꯗ ꯌꯥꯝꯅ ꯅꯨꯡꯉꯥꯏꯔꯝꯗꯦ꯫ ꯑꯗꯨꯕꯨ ꯀꯥꯂꯦꯟꯒꯤ ꯃꯇꯝ ꯑꯣꯏꯖꯔꯕꯁꯨ ꯁꯤꯡꯊꯛ ꯑꯣꯏꯕꯅꯤꯅ ꯈꯔ ꯃꯈꯩꯗꯤ ꯏꯪꯂꯝꯃꯤ꯫ ꯅꯨꯃꯤꯠꯇꯨꯃꯗꯤ ꯆꯥꯏꯔꯝꯕꯁꯤꯡ ꯑꯗꯨꯒ ꯍꯥꯏꯔꯒꯗꯤ ꯑꯩꯈꯣꯏꯁꯤ ꯄꯣꯠꯆꯩ ꯂꯣꯏꯁꯤꯟꯕꯗ ꯃꯇꯝ ꯑꯗꯨꯁꯨ ꯑꯗꯨꯝ ꯆꯪꯈ꯭ꯔꯦ꯫ ꯍꯌꯦꯡꯗꯒꯤ ꯊꯕꯛ ꯑꯁꯤ ꯉꯟꯇꯥꯅ ꯁꯨꯕ ꯍꯧꯔꯁꯤ ꯍꯥꯏꯗꯨꯅ ꯑꯩꯈꯣꯏ ꯃꯔꯤꯁꯤ ꯍꯥꯏꯅꯔꯛꯂꯦ꯫ ꯅꯣꯡꯉꯥꯜꯂꯕ ꯃꯇꯨꯡꯗ ꯑꯩꯈꯣꯏꯁꯤ ꯊꯕꯛ ꯁꯨꯕ ꯍꯧꯅꯕꯗꯨꯅ ꯍꯞꯇꯥꯃꯨꯛꯀꯤ ꯆꯥꯡꯗꯤ ꯊꯕꯛ ꯑꯁꯤ ꯂꯦꯞꯇꯕꯤ ꯁꯨꯔꯝꯃꯤ꯫ ꯃꯁꯤꯒꯤ ꯃꯇꯨꯡꯗꯒꯤ ꯍꯧꯔꯒ ꯊꯕꯛ ꯁꯨꯐꯝ ꯑꯁꯤꯗ ꯀꯔꯤ ꯀꯔꯤꯅꯣ ꯇꯥꯕꯗ ꯌꯥꯝꯅ ꯇꯨꯖꯨꯡꯕ ꯀꯔꯤ ꯀꯔꯤꯅꯣ ꯈꯔ ꯈꯔꯁꯨ ꯎꯔꯛꯀꯗꯧꯔꯤꯕꯅꯤ꯫ ꯅꯣꯡꯃ ꯅꯨꯃꯤꯠ ꯑꯃ ꯅꯣꯡꯉꯥꯜꯂꯝꯗꯥꯏꯒꯤ ꯃꯇꯝꯗ ꯇꯥꯇꯣꯝꯕꯁꯤ ꯌꯥꯍꯧ ꯌꯥꯝꯅ ꯉꯟꯅ ꯍꯧꯒꯠꯈꯤꯕꯅꯤ꯫ ꯑꯩꯁꯨ ꯃꯍꯥꯛꯀꯤ ꯃꯇꯨꯡ ꯏꯟꯅꯗꯨꯅ ꯍꯧꯒꯠꯂꯛꯂꯦ꯫ ꯑꯗꯨꯗ ꯇꯥꯇꯣꯝꯕꯅ ꯁꯨꯝꯅ ꯍꯥꯏꯔꯛꯈꯤ, "ꯌꯦꯡꯉꯣ ꯕꯨꯡ, ꯃꯐꯝ ꯖꯒꯥꯁꯤ ꯀꯔꯤ ꯀꯔꯤꯅꯣ ꯈꯔ ꯇꯧꯕ꯭ꯔꯥ ꯈꯪꯗꯦ꯫ ꯉꯔꯥꯡ ꯑꯍꯤꯡꯗꯤ ꯏꯁꯥꯁꯤ ꯇꯨꯝꯕ ꯌꯥꯗꯦ ꯍꯥꯏꯗꯨꯅ ꯃꯤꯀꯞ ꯊꯣꯔꯛꯄꯗ ꯃꯊꯛ ꯊꯪꯕ ꯁꯔꯨꯛ ꯑꯁꯤꯗ ꯋꯥ ꯌꯥꯝꯅ ꯀꯟꯅ ꯈꯥꯏꯕꯒꯤ ꯃꯈꯣꯜ ꯇꯥꯏ." ꯇꯥꯇꯣꯝꯕꯒꯤ ꯋꯥꯍꯩ ꯄꯨꯝꯅꯃꯛꯁꯤꯡ ꯑꯁꯤꯗ ꯑꯩꯅ ꯑꯃꯨꯛ ꯐꯥꯒꯤ ꯇꯥꯅ, "ꯑꯦꯔꯥ ꯇꯥꯇꯣꯝꯕ, ꯃꯐꯝ ꯖꯒꯥꯁꯤꯗ ꯀꯗꯥꯏꯗꯒꯤ ꯑꯣꯏꯒꯗꯧꯔꯤꯕꯅꯣ? ꯃꯐꯝ ꯖꯒꯥꯁꯤꯗ ꯆꯔꯆ ꯁꯥꯅꯤ ꯍꯥꯏꯗꯨꯅꯁꯨ ꯇꯧꯏ꯫ ꯆꯔꯆ ꯁꯥꯒꯗꯧꯔꯤꯕ ꯖꯒꯥꯁꯤꯗ ꯀꯃꯥꯏꯅ ꯂꯥꯏꯒꯤ ꯇꯤꯟꯒꯤ ꯇꯝꯅꯒꯗꯧꯔꯤꯕꯅꯣ? ꯀꯩꯁꯨ ꯊꯣꯏꯗꯣꯛꯄ ꯑꯃꯠꯇ ꯇꯧꯔꯣꯏꯗ꯫ ꯅꯣꯡꯉꯥꯜꯂꯝꯗꯥꯏꯒꯤ ꯃꯇꯝꯗ ꯁꯤꯡ ꯆꯟꯕ ꯀꯥꯕ ꯃꯤ ꯁꯣꯏꯗꯅ ꯌꯥꯎꯔꯝꯒꯅꯤ." ꯅꯨꯃꯤꯠꯇꯨꯒꯤ ꯊꯧꯗꯣꯛ ꯑꯗꯨ ꯇꯥꯇꯣꯝꯕꯁꯨ ꯃꯁꯥꯗꯣ ꯈꯔ ꯃꯈꯩꯗꯤ ꯁꯤꯡꯅꯔꯕ ꯃꯥꯜꯂꯤ꯫ ꯋꯥꯗꯤ ꯃꯈꯥ ꯇꯥꯅ ꯀꯔꯤꯒꯨꯝꯕ ꯑꯃꯠꯇ ꯍꯥꯏꯕ ꯇꯧꯗꯅ ꯊꯕꯛ ꯑꯗꯨ ꯑꯗꯨꯝ ꯁꯨꯕ ꯍꯧꯔꯝꯃꯤ꯫ ꯑꯩꯈꯣꯏꯅ ꯊꯕꯛ ꯁꯨꯔꯤꯉꯩ ꯃꯇꯝ ꯑꯗꯨꯗ ꯂꯩꯀꯥꯏꯒꯤ ꯃꯦꯝꯕꯔ ꯑꯗꯨ ꯂꯥꯛꯂꯦ꯫ ꯃꯦꯝꯕꯔꯗꯨꯅ ꯍꯦꯛ ꯂꯥꯛꯂꯕ ꯃꯇꯝ ꯑꯗꯨꯗ ꯇꯥꯇꯣꯝꯕꯒ ꯀꯔꯤ ꯀꯔꯤꯅꯣ ꯋꯥꯔꯤ ꯋꯥꯇꯥꯏ ꯈꯔꯁꯨ ꯁꯥꯟꯅꯈꯤ꯫ ꯑꯗꯨꯕꯨ ꯑꯩꯈꯣꯏꯅ ꯊꯕꯛ ꯁꯨꯃꯤꯟꯅꯔꯤꯕ ꯑꯉꯥꯡ ꯑꯅꯤꯗꯨꯗꯤ ꯋꯥꯔꯤꯁꯤꯡ ꯑꯗꯨ ꯑꯃꯠꯇ ꯇꯥꯍꯜꯂꯝꯗꯦ꯫ ꯑꯩꯁꯨ ꯑꯉꯥꯡ ꯑꯅꯤꯗꯨꯗ ꯍꯤꯗꯥꯛ ꯑꯗꯨ ꯊꯤꯠꯂꯝꯃꯨ,
ꯑꯩꯈꯣꯏ ꯉꯥꯏꯍꯥꯛꯇꯪ ꯋꯥꯔꯤ ꯋꯥꯇꯥꯏ ꯁꯥꯟꯅꯔꯨꯒꯦ ꯍꯥꯏꯗꯨꯅ ꯑꯩꯁꯦ ꯊꯣꯔꯛꯂꯦ꯫ ꯑꯉꯥꯡ ꯑꯅꯤꯗꯨꯁꯨ ꯀꯔꯤꯒꯨꯝꯕ ꯑꯃꯠꯇ ꯈꯟꯕ ꯇꯧꯗꯅ ꯍꯣꯏ ꯍꯣꯏ ꯍꯥꯏꯗꯨꯅ ꯂꯩꯍꯧꯔꯦ꯫ ꯑꯁꯨꯝ ꯇꯧꯗꯅ ꯂꯩꯀꯥꯏꯒꯤ ꯃꯦꯝꯕꯔꯒ ꯇꯥ ꯇꯣꯝꯕꯒꯤ ꯃꯅꯥꯛꯋꯥꯏꯗ ꯑꯩꯁꯤ ꯌꯧꯔꯛꯄ ꯃꯇꯝ ꯑꯗꯨꯗ ꯇꯥ ꯇꯣꯝꯕꯅ ꯁꯨꯝ ꯍꯥꯏꯔꯛꯂꯝꯃꯤ꯫ ꯇꯥꯗ, ꯉꯁꯥꯏ ꯅꯣꯡꯉꯥꯜꯂꯝꯗꯥꯏꯁꯤ ꯃꯊꯛ ꯊꯪꯕ ꯁꯔꯨꯛ ꯑꯁꯤꯗ ꯋꯥꯔ ꯎꯔ ꯀꯔꯤꯅꯣ ꯌꯥꯝꯅ ꯈꯥꯏ꯫ ꯃꯁꯤꯕꯨ ꯀꯔꯤ ꯃꯔꯝꯒꯤꯅꯣ? ꯅꯣꯡꯉꯥꯜꯂꯝꯗꯥꯏꯒꯤ ꯃꯇꯝ ꯑꯁꯤꯗ ꯁꯤꯡ ꯆꯟꯕ ꯀꯥꯟꯅꯕ꯭ꯔꯥ? ꯑꯗꯨꯕꯨ ꯀꯥꯂꯦꯟꯒꯤ ꯃꯇꯝꯅꯤ, ꯁꯤꯡ ꯆꯟꯕ ꯀꯥꯔꯝꯒꯅꯤ ꯍꯥꯏꯕꯗꯤ ꯑꯩꯗꯤ ꯊꯥꯖꯗꯦ꯫ ꯇꯥ ꯇꯣꯝꯕꯒꯤ ꯋꯥꯐꯝ ꯄꯨꯝꯅꯃꯛꯁꯤꯡ ꯑꯗꯨꯗ ꯃꯦꯝꯕꯔ ꯑꯗꯨꯅ "ꯑꯦꯔꯥ, ꯋꯥꯈꯜꯅ ꯄꯪꯈꯟꯗ ꯈꯟꯖꯟꯕꯅ ꯑꯣꯏꯔꯝꯕꯗꯤ ꯌꯥꯏꯗ, ꯀꯩꯁꯨ ꯊꯣꯏꯗꯣꯛꯄ ꯑꯃꯠꯇ ꯇꯧꯗꯕꯅꯤ꯫ ꯅꯈꯣꯏꯒꯤ ꯊꯕꯛ ꯑꯁꯤ ꯊꯥ ꯀꯌꯥ ꯆꯪꯒꯗꯕ ꯃꯥꯟꯒꯦ?" ꯇꯥꯗ, ꯊꯥ ꯑꯃ ꯈꯤꯇꯪꯗꯤ ꯍꯦꯟꯅ ꯆꯪꯈꯤꯒꯗꯕ ꯃꯥꯜꯂꯤ꯫ ꯑꯩꯅ ꯌꯨꯝꯗꯒꯤꯁꯨ ꯄꯥꯔꯛꯄꯗ ꯊꯥ ꯑꯃ ꯈꯔ ꯍꯦꯟꯅ ꯆꯪꯒꯗꯕ ꯃꯥꯟꯈꯤꯕꯅꯤ꯫ ꯑꯗꯨꯕꯨ ꯆꯞ ꯆꯥꯅ ꯑꯩꯅ ꯈꯜꯂꯤꯕꯁꯤ ꯇꯥꯒꯗꯕ ꯃꯥꯜꯂꯤ꯫ ꯂꯩꯀꯥꯏꯒꯤ ꯃꯦꯝꯕꯔ ꯑꯗꯨꯅꯁꯨ "ꯐꯔꯦ ꯐꯔꯦ, ꯅꯈꯣꯏꯅ ꯐꯖꯅ ꯒ꯭ꯌꯥꯟ ꯇꯥꯅ ꯁꯨꯔꯣ꯫ ꯃꯃꯥꯡ ꯊꯛꯇ ꯁꯨꯔꯝꯕꯁꯤꯡꯗꯒꯤ ꯅꯈꯣꯏꯅ ꯍꯦꯟꯅ ꯒ꯭ꯌꯥꯟ ꯇꯥꯏ, ꯃꯁꯥꯁꯨ ꯌꯥꯝ ꯅꯥꯜꯂꯤ" ꯍꯥꯏꯗꯨꯅ ꯃꯦꯝꯕꯔ ꯑꯗꯨꯅ ꯊꯥꯒꯠꯂꯝꯃꯤ꯫ ꯑꯗꯨꯝꯅ ꯊꯥꯒꯠꯂꯛꯄꯗꯨꯗ ꯑꯩꯈꯣꯏꯁꯨ ꯍꯔꯥꯎꯔꯝꯃꯤ꯫ ꯑꯁꯨꯝ ꯇꯧꯗꯅ ꯅꯨꯃꯤꯠꯇꯨꯒꯤ ꯅꯨꯃꯤꯗꯥꯡꯒꯤ ꯃꯇꯝꯅꯤ꯫ ꯑꯩꯈꯣꯏꯁꯨ ꯆꯥꯛ ꯏꯁꯤꯡ ꯆꯥꯅꯕ ꯂꯣꯏꯁꯤꯜꯂꯁꯤ ꯍꯥꯏꯗꯨꯅ ꯆꯥꯛ ꯏꯁꯤꯡ ꯑꯗꯨ ꯆꯥꯅꯕ ꯂꯣꯏꯁꯤꯜꯂꯤ꯫ ꯑꯗꯨꯒ ꯃꯥꯒꯤ ꯃꯐꯝꯁꯤꯡꯗ ꯑꯩꯈꯣꯏꯁꯤ ꯇꯨꯝꯕ ꯆꯪꯅꯔꯦ꯫ ꯅꯨꯃꯤꯠꯇꯨ ꯏꯌꯥꯝꯕ ꯇꯣꯝꯕꯗꯤ ꯃꯄꯥꯟꯗ ꯋꯥꯔꯤ ꯉꯥꯏꯍꯥꯛ ꯁꯥꯟꯅꯔꯨꯒꯦ, ꯏꯃꯨꯡ ꯃꯅꯨꯡꯒꯤ ꯃꯤꯑꯣꯏꯁꯤꯡꯒ ꯑꯝꯇꯪ ꯋꯥꯔꯤ ꯁꯥꯟꯅꯔꯨꯒꯦ ꯍꯥꯏꯗꯨꯅ ꯊꯣꯛꯈꯤꯔꯝꯃꯤ꯫ ꯏꯌꯥꯝꯕ ꯇꯣꯝꯕꯗꯣ ꯋꯥꯔꯤ ꯋꯥꯇꯥꯏ ꯉꯥꯏꯍꯥꯛ ꯁꯥꯟꯅꯔꯕ ꯃꯇꯨꯡꯗ ꯃꯍꯥꯛ ꯑꯗꯨ ꯆꯪꯂꯛꯂꯦ꯫ "ꯑꯕꯨꯡ, ꯑꯩꯗꯤ ꯍꯌꯦꯡ ꯑꯁꯤ ꯊꯤꯀꯥꯗꯒꯤ ꯄꯩꯁꯥ ꯈꯔ ꯂꯧꯔꯕ ꯃꯇꯨꯡꯗ ꯌꯨꯝꯗ ꯉꯥꯏꯍꯥꯛ ꯆꯠꯇꯕ ꯌꯥꯔꯔꯣꯏ." ꯇꯥ ꯇꯣꯝꯕ, ꯀꯩꯗꯧꯕ ꯌꯥꯎꯔꯒꯦ? ꯌꯨꯝꯗ ꯑꯅꯥ ꯑꯌꯦꯛꯀ ꯌꯥꯎꯔꯕ꯭ꯔꯣ? ꯀꯩꯁꯨ ꯊꯣꯏꯗꯣꯛꯄ ꯇꯧꯗꯦꯗ꯫ ꯍꯪꯆꯤꯠꯇꯣ ꯃꯔꯨꯞ ꯊꯣꯛꯂꯦ, ꯑꯗꯨꯅ ꯃꯦꯝꯕꯔ ꯑꯁꯤꯗꯒꯤ ꯄꯩꯁꯥꯗꯣ ꯈꯔ ꯂꯧꯔꯕ ꯃꯇꯨꯡꯗ ꯑꯩꯁꯦ ꯑꯃꯨꯛꯇꯪ ꯊꯤꯜꯂꯨꯗ꯭ꯔꯒꯗꯤ ꯄꯩꯁꯥꯁꯤ ꯌꯥꯝꯅ ꯐꯔꯛ ꯇꯥꯒꯗꯧꯔꯦ꯫ ꯅꯪꯅ ꯑꯉꯥꯡ ꯑꯅꯤꯁꯤ ꯑꯃꯨꯛꯇꯪ ꯌꯦꯡꯁꯤꯜꯂꯒ ꯊꯕꯛ ꯑꯁꯤ ꯁꯨꯃꯤꯟꯅꯔꯝꯃꯨ." ꯇꯥ ꯇꯣꯝꯕꯒꯤ ꯋꯥꯍꯩ ꯄꯨꯝꯅꯃꯛꯁꯤꯡ ꯑꯁꯤꯗ ꯑꯩꯅ "ꯍꯣꯏ ꯇꯥ ꯇꯣꯝꯕ, ꯑꯗꯣ ꯈꯔ ꯊꯨꯅ ꯂꯥꯛꯎꯀꯣ." ꯑꯁꯤ ꯍꯥꯏꯅꯔꯒ ꯏꯕꯥꯅꯤꯁꯤ ꯑꯗꯨꯝ ꯄꯣꯊꯥꯅꯔꯦ꯫ ꯅꯣꯡꯉꯥꯜꯂꯕ ꯃꯇꯨꯡꯗ ꯂꯩꯀꯥꯏꯒꯤ ꯃꯦꯝꯕꯔ ꯑꯁꯤꯅ ꯊꯤꯀꯥ ꯂꯧꯕꯅꯤ꯫ ꯂꯩꯀꯥꯏꯒꯤ ꯃꯦꯝꯕꯔ ꯑꯁꯤꯗꯒꯤ ꯄꯩꯁా ꯈꯔ ꯂꯧꯔꯕ ꯃꯇꯨꯡꯗ ꯇꯥ ꯇꯣꯝꯕꯗꯣ ꯃꯌꯨꯝꯗ ꯍꯟꯈ꯭ꯔꯦ꯫ "ꯑꯩ ꯍꯌꯦꯡ ꯅꯣꯡꯉꯥꯜꯂꯒ ꯑꯗꯨꯝ ꯂꯥꯛꯀꯅꯤ, ꯅꯈꯣꯏ ꯒ꯭ꯌꯥꯟ ꯇꯥꯅ ꯊꯕꯛ ꯑꯗꯨ ꯁꯨꯔꯝꯃꯣ" ꯍꯥꯏꯗꯨꯅ ꯍꯥꯏꯔꯝꯃꯤ꯫ ꯑꯁꯨꯝ ꯇꯧꯗꯅ ꯅꯨꯃꯤꯠꯇꯨꯒꯤ ꯅꯨꯃꯤꯗꯥꯡꯒꯤ ꯃꯇꯝ ꯑꯗꯨ ꯌꯧꯁꯤꯜꯂꯛꯂꯦ꯫ ꯑꯩꯁꯨ ꯏꯁꯥꯁꯦ ꯁꯥꯏ ꯍꯥꯏꯗꯨꯅ ꯃꯄꯥꯟ ꯂꯝꯗ ꯉꯥꯏꯍꯥꯛꯇꯪ ꯑꯣꯏꯔꯕꯁꯨ ꯄꯣꯊꯥꯔꯝꯃꯤ꯫ ꯑꯉꯥꯡ ꯑꯅꯤꯗꯨꯁꯨ ꯃꯁꯥꯗꯣ ꯁꯥꯒꯠꯂꯦ ꯍꯥꯏꯗꯨꯅ ꯃꯄꯥꯟ ꯂꯝꯗ ꯍꯪꯆꯤꯠ ꯂꯥꯡꯕ ꯊꯣꯛꯂꯛꯏ꯫ ꯑꯗꯨꯒ ꯉꯥꯏꯍꯥꯛꯇꯪꯒꯤ ꯃꯇꯨꯡ ꯄꯨꯡ ꯑꯗꯨ ꯆꯥꯎꯔꯥꯛꯅ ꯄꯨꯡ 7:30 ꯇꯥꯁꯤꯜꯂꯛꯄ ꯃꯗꯨꯒꯤ ꯃꯇꯝ ꯑꯗꯨꯗ ꯑꯉꯥꯡ ꯑꯅꯤꯗꯨ ꯇꯨꯝꯃꯨꯔꯒꯦ ꯍꯥꯏꯗꯨꯅ ꯆꯪꯈꯤꯔꯝꯃꯤ꯫ ꯑꯩꯁꯨ ꯏꯁꯥꯁꯦ ꯉꯥꯏꯍꯥꯛꯇꯪꯁꯨ ꯑꯋꯥ ꯄꯣꯊꯥꯕ ꯑꯣꯏꯅ ꯆꯨꯔꯨꯞ ꯃꯆꯩ ꯑꯃ ꯁꯤꯡꯂꯝꯃꯤ꯫ ꯑꯩꯅ ꯑꯗꯨꯝꯅ ꯆꯨꯔꯨꯞ ꯑꯗꯨ ꯁꯤꯡꯅ ꯐꯣꯟ ꯋꯥꯔꯤꯗꯨ ꯅꯨꯄꯤꯒ ꯁꯥꯟꯅꯔꯝꯃꯤ꯫ ꯌꯨꯝꯗ ꯂꯩꯍꯧꯔꯤꯕ ꯅꯨꯄꯤ ꯑꯉꯥꯡꯁꯤꯡ ꯑꯗꯨ ꯋꯥꯔꯤ ꯋꯥꯇꯥꯏ ꯉꯥꯏꯍꯥꯛꯁꯨ ꯁꯥꯟꯅꯕ ꯂꯣꯏꯁꯤꯜꯂꯕ ꯃꯇꯨꯡꯗ ꯑꯩꯁꯤ ꯆꯪꯂꯒꯦ ꯍꯥꯏꯗꯨꯅ ꯆꯨꯔꯨꯞ ꯇꯟꯊꯤ ꯑꯗꯨ ꯃꯨꯊꯠꯇꯨꯅ ꯆꯪꯒꯦ ꯍꯥꯏꯗꯨꯅ ꯇꯧꯔꯛꯄ ꯇꯥꯟꯖꯥꯅꯤ꯫ ꯑꯩꯒꯤ ꯇꯨꯡ ꯊꯪꯕ ꯃꯥꯏꯀꯩ ꯑꯁꯣꯝ ꯑꯁꯤꯗ ꯀꯅꯥꯒꯨꯝꯕ ꯑꯃ ꯁꯠ ꯂꯥꯜꯂꯒ ꯆꯠꯈꯤꯕꯒꯤ ꯃꯇꯧꯒꯨꯝꯅ ꯑꯩꯁꯤ ꯁꯣꯍꯨꯝ ꯈꯔꯁꯨ ꯐꯪꯂꯝꯃꯤ꯫ ꯑꯩꯅ ꯈꯜꯂꯤꯕꯅ ꯃꯅꯨꯡꯗ ꯆꯪꯈꯤꯕ ꯑꯉꯥꯡ ꯑꯅꯤꯗꯣ ꯃꯗꯨꯒꯤ ꯃꯅꯨꯡꯗ ꯑꯃ ꯊꯣꯛꯂꯛꯇꯨꯅ ꯃꯄꯥꯟ ꯊꯣꯛꯄ ꯂꯥꯛꯂꯤꯕ꯭ꯔꯥ ꯍꯥꯏꯗꯨꯅ ꯈꯜꯂꯤꯕꯅꯤ꯫ ꯑꯩꯁꯨ ꯋꯥꯈꯜꯗ ꯀꯔꯤꯒꯨꯝꯕ ꯑꯃꯠꯇ ꯈꯟꯕ ꯇꯧꯗꯅ ꯋꯥꯈꯜꯗ ꯑꯁꯨꯝꯅ ꯈꯜꯂꯝꯃꯤ꯫ ꯍꯧꯖꯤꯛꯋꯥꯏꯗ ꯆꯪꯈꯤꯕꯗꯨ ꯃꯄꯥꯜ ꯊꯣꯛꯄ ꯑꯃ ꯂꯥꯛꯂꯤꯕ ꯃꯥꯜꯂꯤ꯫ ꯐꯔꯦ, ꯇꯨꯝꯕ ꯃꯔꯥꯏ ꯆꯪꯖꯔꯛꯁꯅꯤ, ꯑꯩꯁꯨ ꯆꯪꯁꯤꯜꯂꯒ ꯄꯣꯊꯥꯔꯒꯦ꯫ ꯑꯁꯤ ꯍꯥꯏꯗꯨꯅ ꯃꯄꯥꯟꯗꯒꯤ ꯑꯩꯅ "ꯅꯈꯣꯏ ꯃꯄꯥꯟꯗ ꯊꯣꯛꯄ ꯌꯥꯎꯔꯤꯕ꯭ꯔꯥ? ꯈꯔ ꯊꯨꯅ ꯆꯪꯂꯛꯂꯨ, ꯊꯣꯡ ꯑꯁꯤ ꯂꯣꯟꯁꯤꯜꯂꯒꯦ" ꯍꯥꯏꯗꯨꯅ ꯍꯥꯏꯔꯝꯃꯤ꯫ ꯑꯩꯒꯤ ꯋꯥꯐꯝ ꯄꯨꯝꯅꯃꯛꯁꯤꯡ ꯑꯗꯨꯗ ꯑꯉꯥꯡ ꯑꯅꯤꯗꯨ ꯌꯥꯝꯅ ꯉꯛꯅ ꯈꯣꯂꯥ ꯃꯅꯨꯡꯗꯒꯤ ꯑꯁꯨꯝꯅ ꯍꯥꯏꯔꯛꯂꯝꯃꯤ꯫ "ꯀꯩꯅꯣ ꯗꯥꯕꯨꯡ, ꯑꯩꯈꯣꯏꯗꯤ ꯃꯅꯨꯡꯗ ꯂꯣꯏꯅ ꯂꯩꯌꯦ, ꯗꯥꯕꯨꯡꯅ ꯀꯔꯝꯕ ꯃꯤꯅꯣ ꯊꯦꯡꯅꯔꯤꯕꯗꯣ?" ꯑꯗꯨꯝꯅ ꯍꯥꯏꯔꯛꯂꯕ ꯃꯇꯝ ꯑꯗꯨꯗ ꯑꯩꯁꯨ ꯏꯁꯥꯁꯤ ꯉꯛꯄꯣꯏ ꯀꯔꯤꯕꯣꯏ ꯃꯅꯨꯡꯗ ꯈꯔ ꯊꯨꯅ ꯆꯪꯁꯤꯜꯂꯝꯃꯤ꯫ ꯑꯗꯨꯝꯅ ꯈꯔ ꯊꯨꯅ ꯍꯦꯛ ꯆꯪꯁꯤꯜꯂꯕ ꯃꯇꯝ ꯑꯗꯨꯗ ꯑꯩꯅ ꯑꯉꯥꯡ ꯑꯅꯤꯗ ꯑꯁꯨꯝꯅ ꯍꯥꯏꯔꯝꯃꯤ꯫ "ꯅꯈꯣꯏ ꯑꯅꯤꯁꯤ ꯍꯧꯖꯤꯛ ꯃꯄꯥꯟꯗ ꯊꯣꯛꯂꯛꯇꯕ꯭ꯔꯣ?" ꯑꯩꯒꯤ ꯋꯥꯐꯝꯁꯤꯡ ꯑꯗꯨꯗ ꯑꯉꯥꯡ ꯑꯅꯤꯗꯣ ꯌꯥꯝꯅ ꯉꯛꯅ "ꯑꯩꯈꯣꯏꯗꯤ ꯀꯔꯤꯒꯨꯝꯕ ꯑꯃꯠꯇ ꯊꯣꯛꯄ ꯂꯩꯇꯦ ꯗꯥꯕꯨꯡ, ꯉꯁꯥꯏꯗꯒꯤ ꯒꯦꯝ ꯁꯥꯟꯅꯗꯨꯅ ꯂꯩꯕꯅꯤ." ꯑꯩꯁꯨ ꯑꯉꯥꯡ ꯑꯅꯤꯗ "ꯀꯩꯁꯨ ꯇꯧꯗꯦ, ꯒ꯭ꯌꯥꯟ ꯇꯥꯅ ꯄꯣꯊꯥꯅꯔꯣ" ꯍꯥꯏꯗꯨꯅ ꯑꯩꯁꯦ ꯍꯥꯏꯔꯝꯃꯤ꯫ ꯉꯥꯏꯍꯥꯛꯇꯪꯒꯤ ꯃꯇꯨꯡꯗ ꯑꯉꯥꯡ ꯑꯅꯤꯗꯣ ꯄꯣꯊꯥꯈ꯭ꯔꯦ꯫ ꯑꯩꯁꯨ ꯑꯗꯨꯝ ꯇꯨꯃꯤꯟꯅ ꯂꯩꯔꯝꯃꯤ꯫ ꯍꯧꯖꯤꯛ ꯉꯥꯏꯍꯥꯛꯇꯪꯒꯤ ꯃꯃꯥꯡꯗ ꯊꯣꯛꯈꯤꯕꯁꯤꯡ ꯑꯗꯨ ꯑꯩꯁꯨ ꯏꯁꯥꯗ ꯈꯟꯖꯤꯟꯗꯨꯅ ꯇꯨꯝꯊꯕ ꯌꯥꯔꯝꯗꯦ꯫ ꯇꯁꯦꯡꯅꯃꯛꯀꯤ ꯑꯩꯒꯤꯗꯣ ꯁꯣꯍꯨꯝ ꯑꯗꯣ ꯑꯁꯦꯡꯕ ꯑꯣꯏꯔꯤ ꯖꯥꯠꯂꯥ? ꯈꯪꯗ꯭ꯔꯦꯅꯦ ꯇꯧꯔꯤꯁꯤ꯫ ꯃꯐꯝ ꯖꯒꯥ ꯑꯁꯤꯗ ꯍꯨꯏꯁꯨ ꯑꯃꯠꯇ ꯀꯥꯔꯛꯀꯗꯕ ꯅꯠꯇꯦ꯫ ꯑꯁꯤ ꯈꯟꯗꯨꯅ ꯂꯩꯔꯤꯉꯩ ꯃꯇꯝ ꯑꯗꯨꯗ ꯃꯈꯥ ꯊꯪꯕ ꯃꯥꯏꯀꯩ ꯑꯁꯣꯝꯗ ꯍꯨꯏꯁꯤꯡ ꯑꯁꯤ ꯌꯥꯝꯅ ꯈꯣꯡꯕ ꯍꯧꯔꯛꯂꯦ꯫ ꯑꯗꯨꯝꯅ ꯍꯦꯛ ꯈꯣꯡꯂꯛꯄ ꯃꯇꯝ ꯑꯗꯨꯗ ꯑꯩꯒꯤ ꯏꯁꯥꯁꯤ ꯉꯁꯥꯏ ꯃꯈꯩꯗꯒꯤ ꯈꯔ ꯆꯤꯡꯅꯅ ꯂꯩꯕꯒ ꯑꯃꯨꯛꯀ ꯍꯦꯟꯅ ꯆꯤꯡꯅꯕ ꯍꯧꯔꯛꯂꯦ꯫ ꯉꯔꯥꯡ ꯅꯍꯥꯟꯁꯨ ꯇꯥ ꯇꯣꯝꯕꯅ ꯀꯔꯤꯅꯣ
ꯅꯣꯡꯉꯥꯜꯂꯝꯗꯥꯏꯒꯤ ꯃꯇꯝꯗ ꯃꯈꯣꯜ ꯇꯥꯏ ꯍꯥꯏꯈꯤꯕꯗꯣ ꯃꯐꯝ ꯖꯒꯥ ꯑꯁꯤꯁꯨ ꯌꯦꯡꯕꯗ ꯈꯤꯇꯪꯗꯤ ꯁꯨꯛꯏ ꯈꯔ ꯊꯨꯅ ꯃꯐꯝ ꯖꯒꯥ ꯑꯁꯤ ꯂꯣꯏꯁꯤꯜꯂꯒ ꯑꯩ ꯌꯨꯝꯗ ꯍꯟꯗꯕ ꯌꯥꯗꯦ ꯏꯁꯥꯁꯨ ꯌꯥꯝꯅ ꯄꯤꯛꯂꯤ ꯑꯁꯤ ꯈꯟꯗꯨꯅ ꯑꯩꯁꯤ ꯂꯩꯔꯤꯉꯩ ꯃꯇꯝ ꯑꯗꯨꯗ ꯑꯩꯈꯣꯏꯅ ꯊꯝꯂꯤꯕ ꯆꯦꯛ ꯃꯌꯥꯝꯁꯤꯡ ꯑꯗꯣ ꯆꯦꯛ ꯃꯌꯥꯝ ꯊꯝꯂꯤꯕ ꯃꯈꯣꯡ ꯑꯗꯨꯗ ꯆꯦꯛ ꯇꯤꯡꯅꯕꯅꯤ ꯍꯥꯏꯗꯨꯅ ꯌꯥꯝꯅ ꯆꯥꯎꯔꯕ ꯔꯕꯔꯅ ꯁꯥꯕ ꯆꯐꯨ ꯑꯃ ꯊꯝꯕꯅꯤ ꯆꯐꯨ ꯑꯁꯤ ꯀꯅꯥꯒꯨꯝꯕ ꯑꯃꯅ ꯆꯦꯛ ꯃꯌꯥꯝꯁꯤꯡ ꯑꯗꯨ ꯊꯥꯗ ꯁꯥꯟꯅꯕꯒꯤ ꯃꯈꯣꯜ ꯑꯃ ꯑꯩꯁꯤ ꯇꯥꯕ ꯍꯧꯔꯛꯂꯤ ꯃꯈꯣꯜꯁꯤꯡ ꯑꯗꯨ ꯍꯦꯛ ꯇꯥꯔꯨꯕ ꯃꯇꯝꯗ ꯑꯩꯒꯤ ꯏꯁꯥꯁꯤ ꯀꯔꯤꯅꯣꯝ ꯏꯈꯟ ꯈꯜꯂꯛꯂꯤ ꯆꯦꯛ ꯊꯥꯗꯕꯒꯤ ꯃꯈꯣꯜ ꯅꯠꯇ꯭ꯔꯥ ꯑꯗꯨꯁꯨ ꯏꯁꯤꯡꯗ ꯃꯐꯝ ꯖꯒꯥꯁꯤ ꯀꯔꯤꯒꯨꯝꯕ ꯑꯃ ꯏꯇꯧ ꯇꯧꯕ ꯃꯥꯜꯂꯤꯗ ꯑꯩꯕꯨ ꯑꯃꯨꯛꯇꯪꯗꯤ ꯊꯣꯡ ꯑꯁꯤ ꯍꯥꯏꯗꯣꯛꯂꯒ ꯌꯦꯡꯕꯅ ꯐꯒꯗꯧꯔꯤꯕ꯭ꯔꯥ ꯑꯁꯤ ꯍꯥꯏꯗꯨꯅ ꯋꯥꯈꯜ ꯑꯁꯤ ꯈꯜꯂꯛꯂꯤ ꯑꯗꯨꯅ ꯊꯣꯡ ꯑꯁꯤ ꯍꯦꯛ ꯍꯥꯏꯗꯣꯛꯀꯦ ꯍꯥꯏꯗꯨꯅ ꯇꯧꯕ ꯃꯇꯝ ꯑꯗꯨꯗ ꯉꯁꯥꯏ ꯃꯈꯩ ꯇꯥꯔꯝꯕ ꯄꯨꯝꯅꯃꯛꯁꯤꯡ ꯑꯗꯨ ꯆꯞ ꯍꯦꯛꯇ ꯂꯦꯞꯈ꯭ꯔꯦ ꯃꯈꯣꯜ ꯄꯨꯝꯅꯃꯛꯁꯤꯡ ꯑꯗꯨ ꯍꯦꯛ ꯂꯦꯞꯈꯤꯕꯗꯨꯗ ꯑꯩꯁꯤ ꯃꯈꯥ ꯇꯥꯅ ꯌꯦꯡꯂꯔꯣꯏꯒꯦ ꯈꯟꯗꯨꯅ ꯑꯩꯒꯤ ꯏꯐꯝꯗ ꯆꯪꯁꯤꯜꯂꯛꯂꯤ ꯍꯌꯦꯡ ꯅꯣꯡꯉꯥꯜꯂꯒ ꯇꯥ ꯇꯣꯝꯕꯗꯨ ꯂꯥꯛꯂꯒ ꯋꯥꯔꯤ ꯄꯨꯝꯅꯃꯛꯁꯤꯡ ꯑꯁꯤ ꯇꯝꯂꯒꯦ ꯑꯉꯥꯡꯁꯤꯡꯗ ꯋꯥꯔꯤ ꯄꯨꯝꯅꯃꯛꯁꯤꯡ ꯑꯁꯤ ꯈꯪꯍꯜꯂꯨꯔꯕꯗꯤ ꯃꯈꯣꯏꯗꯤ ꯃꯁꯥꯁꯤ ꯌꯥꯝꯅ ꯀꯤꯈ꯭ꯔꯅꯤ ꯈꯪꯍꯟꯗꯕꯅ ꯐꯔꯦꯗ ꯑꯁꯨꯝꯅ ꯅꯣꯡꯉꯥꯜꯂꯛꯂꯕ ꯃꯇꯨꯡꯗ ꯑꯩꯁꯤ ꯈꯔ ꯉꯟꯇꯥꯅ ꯍꯧꯒꯠꯂꯛꯂꯕ ꯃꯇꯨꯡꯗ ꯉꯔꯥꯡ ꯊꯥꯗꯈꯤꯕ ꯆꯦꯛ ꯃꯌꯥꯝꯁꯤꯡ ꯑꯗꯣ ꯏꯁꯤꯡꯗ ꯇꯥꯕ꯭ꯔꯥ ꯍꯥꯏꯗꯨꯅ ꯌꯦꯡꯒꯦ ꯍꯥꯏꯗꯨꯅ ꯑꯩꯁꯤ ꯍꯧꯒꯠꯂꯛꯂꯦ ꯑꯩꯅ ꯆꯦꯛꯈꯤꯂꯤꯕ ꯃꯐꯝ ꯖꯒꯥꯗꯣ ꯃꯗꯨꯗ ꯆꯪꯁꯤꯜꯂꯒ ꯌꯦꯡꯂꯨꯕ ꯃꯇꯝꯗ ꯑꯉꯛꯄꯒꯤ ꯃꯇꯧꯅꯤ ꯉꯔꯥꯡ ꯇꯥꯈꯤꯕ ꯆꯦꯛ ꯃꯌꯥꯝꯁꯤꯡ ꯑꯗꯣ ꯀꯔꯤꯒꯨꯝꯕ ꯑꯃꯠꯇ ꯃꯁꯤ ꯂꯦꯡꯂꯝꯗꯦ ꯃꯗꯨꯒꯤꯁꯨ ꯃꯊꯛꯇ ꯆꯐꯨ ꯃꯅꯨꯡꯗ ꯌꯥꯎꯔꯤꯕ ꯏꯁꯤꯡ ꯑꯗꯣ ꯃꯁꯤ ꯑꯃꯠꯇ ꯂꯦꯡꯕ ꯇꯧꯗꯨꯅ ꯂꯩꯔꯝꯃꯤ ꯉꯔꯥꯡ ꯇꯥꯈꯤꯕ ꯃꯌꯥꯝꯁꯤꯡ ꯑꯗꯨꯒ ꯍꯥꯏꯔꯒꯗꯤ ꯆꯦꯛ ꯑꯁꯤ ꯃꯐꯝ ꯂꯦꯡꯐꯝ ꯊꯣꯛꯄꯅꯤ ꯏꯁꯤꯡ ꯑꯁꯤꯁꯨ ꯀꯔꯤꯒꯨꯝꯕ ꯑꯃꯠꯇ ꯃꯁꯤ ꯂꯦꯡꯂꯝꯗꯦ ꯃꯐꯝ ꯖꯒꯥꯁꯤ ꯈꯔ ꯇꯧꯕ ꯇꯥꯔꯤ ꯑꯁꯤ ꯍꯥꯏꯗꯨꯅ ꯑꯩꯁꯤ ꯑꯉꯥꯡ ꯑꯅꯤꯗ ꯄꯥꯎꯁꯤꯡ ꯑꯗꯨ ꯇꯝꯂꯝꯗꯦ ꯑꯉꯥꯡ ꯑꯅꯤꯗꯨꯁꯨ ꯃꯊꯪ ꯍꯧꯒꯠꯂꯛꯂꯕ ꯃꯇꯝ ꯑꯗꯨꯗ ꯃꯈꯣꯏꯁꯨ ꯊꯕꯛ ꯑꯗꯨ ꯍꯧꯅꯕ ꯇꯧꯔꯛꯂꯤ ꯑꯗꯨꯝꯅ ꯊꯕꯛ ꯑꯗꯨ ꯈꯔ ꯍꯧꯔꯛꯄ ꯃꯇꯝ ꯑꯗꯨꯋꯥꯏꯗꯨꯗ ꯇꯥ ꯇꯣꯝꯕꯗꯨ ꯂꯥꯛꯂꯤ ꯇꯥ ꯇꯣꯝꯕꯗꯨ ꯍꯦꯛ ꯂꯥꯛꯄꯒ ꯉꯔꯥꯡ ꯊꯦꯡꯅꯈꯤꯕ ꯋꯥꯔꯤ ꯄꯨꯝꯅꯃꯛꯁꯤꯡ ꯑꯗꯨ ꯇꯝꯂꯝꯃꯤ ꯑꯗꯨꯝꯅ ꯍꯦꯛ ꯇꯝꯕ ꯃꯇꯝ ꯑꯗꯨꯗ ꯇꯥ ꯇꯣꯝꯕꯅ ꯁꯨꯝ ꯍꯥꯏꯔꯛꯈꯤ ꯍꯣꯏꯅꯦ ꯃꯐꯝ ꯖꯒꯥꯁꯤ ꯀꯔꯤꯒꯨꯝꯕ ꯑꯃ ꯏꯇꯧ ꯇꯧꯔꯝꯒꯗꯕ ꯃꯥꯜꯂꯤ ꯑꯩꯈꯣꯏ ꯇꯧꯔꯕꯁꯨ ꯇꯧꯅ ꯊꯕꯛ ꯑꯁꯤ ꯂꯣꯏꯁꯤꯟꯗꯕ ꯌꯥꯔꯣꯏ ꯃꯤꯅ ꯍꯥꯏꯔꯛꯄꯒꯤ ꯃꯇꯨꯡ ꯏꯟꯅ ꯑꯩꯈꯣꯏꯁꯤ ꯊꯕꯛ ꯑꯁꯤ ꯄꯥꯏꯁꯤꯜꯂꯨꯔꯕꯅꯤꯅ ꯂꯣꯏꯁꯤꯟꯗꯅ ꯆꯠꯄꯗꯨ ꯅꯨꯡꯉꯥꯏꯇꯦ ꯑꯁꯤ ꯍꯥꯏꯔꯒ ꯇꯥ ꯇꯣꯝꯕꯅ ꯍꯥꯏꯔꯛꯂꯝꯃꯤ ꯑꯩꯁꯨ ꯇꯥ ꯇꯣꯝꯕꯗ ꯍꯣꯏ ꯍꯥꯏꯗꯨꯅ ꯌꯥꯔꯦ ꯑꯁꯨꯝꯅ ꯅꯨꯃꯤꯠ ꯈꯔꯅꯤꯃꯨꯛꯇꯤ ꯃꯈꯣꯜ ꯑꯁꯤ ꯇꯥꯈꯤꯗ꯭ꯔꯤ ꯀꯔꯤꯒꯨꯝꯕ ꯑꯃꯠꯇ ꯍꯦꯛ ꯇꯧꯕ ꯇꯥꯈꯤꯗ꯭ꯔꯤ ꯑꯩꯈꯣꯏꯅ ꯊꯕꯛ ꯂꯣꯏꯁꯤꯟꯒꯗꯕ ꯍꯞꯇꯥꯃꯨꯛꯀꯤ ꯆꯥꯡ ꯋꯥꯠꯂꯤꯉꯩ ꯃꯇꯝ ꯑꯗꯨꯗ ꯅꯣꯡꯃ ꯑꯃꯗꯤ ꯇꯥ ꯇꯣꯝꯕꯒꯤ ꯃꯁꯥꯗꯣ ꯑꯣꯂꯥꯡ ꯁꯥꯎꯏ ꯍꯥꯏꯗꯨꯅ ꯃꯄꯥꯟ ꯂꯝꯗ ꯂꯩꯈꯤꯔꯝꯃꯤ ꯑꯩꯈꯣꯏꯁꯨ ꯃꯅꯨꯡꯗ ꯆꯪꯁꯤꯟꯗꯨꯅ ꯏꯁꯥꯁꯤꯡ ꯉꯥꯏꯍꯥꯛꯇꯪ ꯑꯣꯏꯔꯕꯁꯨ ꯄꯣꯊꯥꯒꯦ ꯍꯥꯏꯗꯨꯅ ꯄꯣꯊꯥꯔꯝꯃꯤ ꯑꯉꯥꯡ ꯑꯅꯤꯗꯨꯅ ꯆꯥꯛꯈꯨꯝ ꯆꯪꯗꯨꯅ ꯆꯥꯛ ꯏꯟꯁꯥꯡ ꯊꯣꯡꯗꯨꯅ ꯂꯩꯔꯤꯉꯩ ꯃꯇꯝ ꯑꯗꯨꯗ ꯇꯥ ꯇꯣꯝꯕꯒꯤ ꯃꯁꯥꯗꯨ ꯌꯥꯝꯅ ꯀꯟꯅ ꯂꯥꯎꯔꯛꯂꯝꯃꯤ ꯑꯗꯨꯝꯅ ꯍꯦꯛ ꯂꯥꯎꯔꯛꯄ ꯇꯥꯟꯖꯥꯗꯨꯗ ꯑꯩꯈꯣꯏꯅ ꯀꯩꯗꯧꯔꯒꯦ ꯍꯥꯏꯗꯨꯅ ꯍꯪꯉꯤ ꯇꯥ ꯇꯣꯝꯕꯗꯨꯁꯨ ꯑꯐꯤꯡ ꯑꯐꯥꯏ ꯑꯣꯏꯅ ꯈꯣꯂꯥꯗ ꯆꯦꯟꯁꯤꯜꯂꯛꯂꯦ ꯑꯗꯨꯒ ꯑꯁꯨꯝꯅ ꯄꯥꯎ ꯇꯝꯃꯤ ꯑꯩ ꯃꯐꯝ ꯖꯒꯥꯁꯤꯗ ꯑꯩꯁꯦ ꯑꯣꯂꯥꯡ ꯑꯣꯟꯁꯥꯎꯏ ꯍꯥꯏꯗꯨꯅ ꯂꯥꯏꯔꯥꯏ ꯊꯪꯕ ꯃꯥꯏꯀꯩ ꯑꯁꯣꯝꯗ ꯐꯩꯕ ꯎ ꯑꯁꯤꯗ ꯐꯝꯗꯨꯅ ꯂꯩꯕꯅꯤ ꯑꯗꯨꯗ ꯑꯩꯁꯨ ꯍꯤꯡꯁꯥꯞꯁꯦ ꯀꯌꯥ ꯇꯥꯔꯒꯦ ꯍꯥꯏꯗꯨꯅ ꯐꯣꯟꯗ ꯄꯥꯗꯨꯅ ꯂꯩꯔꯤꯉꯩ ꯃꯇꯝ ꯑꯗꯨꯗ ꯑꯩꯒꯤ ꯅꯥꯀꯜ ꯊꯪꯕ ꯃꯥꯏꯀꯩ ꯑꯁꯣꯝꯗ ꯃꯤꯑꯣꯏ ꯑꯃ ꯐꯝꯂꯛꯂꯝꯃꯤ ꯃꯗꯨꯗ ꯑꯩꯅ ꯅꯪꯁꯨ ꯍꯤꯡꯁꯥ ꯄꯥꯕ ꯌꯥꯎꯔꯛꯀꯗꯕ꯭ꯔꯥ ꯍꯥꯏꯗꯨꯅ ꯋꯥꯈꯜꯗ ꯈꯜꯂꯛꯇꯨꯅ ꯑꯕꯨꯡ ꯍꯤꯡꯁꯥꯞ ꯑꯁꯤ ꯑꯃꯨꯛꯇꯪꯗꯤ ꯄꯥꯁꯤ ꯍꯥꯏꯗꯨꯅ ꯑꯩꯅ ꯍꯥꯏꯈꯤ ꯃꯗꯨꯗ ꯅꯪꯁꯨ ꯍꯤꯡꯁꯥꯞ ꯑꯁꯤ ꯄꯥꯅꯕꯅꯤ ꯍꯥꯏꯗꯨꯅ ꯀꯔꯤꯅꯣ ꯅꯆꯤꯟꯗꯁꯨ ꯃꯨꯔꯨꯝ ꯁꯣꯜꯂꯛꯂꯝꯃꯤ ꯑꯩꯁꯨ ꯏꯁꯥꯁꯤ ꯀꯔꯤꯒꯨꯝꯕ ꯑꯃꯠꯇ ꯈꯟꯕ ꯇꯧꯗꯅ ꯍꯤꯡꯁꯥꯞ ꯑꯗꯨ ꯄꯥꯔꯒ ꯂꯩꯔꯤꯉꯩ ꯃꯇꯝ ꯑꯗꯨꯗ ꯑꯩꯒꯤ ꯅꯥꯀꯜꯗ ꯐꯝꯂꯤꯕ ꯃꯤꯁꯛ ꯑꯗꯨ ꯉꯥꯡꯕꯒꯤ ꯃꯈꯣꯜ ꯑꯃ ꯇꯥꯕ ꯍꯧꯔꯛꯂꯦ ꯑꯗꯨꯝꯅ ꯉꯥꯡꯕꯒꯤ ꯃꯈꯣꯜ ꯇꯥꯏ ꯍꯥꯏꯗꯨꯅ ꯑꯩꯁꯤ ꯅꯥꯀꯜ ꯊꯪꯕ ꯃꯥꯏꯀꯩ ꯑꯁꯣꯝꯗ ꯌꯦꯡꯊꯣꯛꯂꯨꯕ ꯃꯇꯝ ꯑꯗꯨꯗ ꯃꯁꯛ ꯃꯁꯥ ꯈꯪꯗꯕ ꯃꯨꯁꯤꯟ ꯃꯨꯔꯕ ꯅꯨꯄꯥ ꯑꯃ ꯐꯝꯃꯒ ꯂꯩꯕꯗꯨ ꯑꯩꯁꯨ ꯎꯔꯛꯂꯝꯃꯤ ꯃꯇꯧ ꯀꯌꯥꯁꯤꯡ ꯑꯗꯨꯗ ꯑꯩꯒꯤ ꯏꯁꯥꯁꯦ ꯈꯪꯄ꯭ꯔꯦꯛ ꯈꯪꯗꯨꯅ ꯈꯣꯂꯥ ꯇꯝꯅ ꯂꯥꯎꯔꯒ ꯆꯦꯜꯂꯛꯈꯤꯕꯅꯤ ꯋꯥꯔꯤ ꯄꯨꯝꯅꯃꯛꯁꯤꯡ ꯑꯗꯨ ꯇꯥꯔꯕ ꯃꯇꯝ ꯑꯗꯨꯗ ꯑꯩꯁꯨ ꯀꯗꯣꯝ ꯊꯪꯕ ꯅꯥꯀꯜꯗꯅꯣ ꯍꯥꯏꯗꯨꯅ ꯅꯨꯄꯥꯗꯨ ꯃꯄꯥꯟꯗ ꯊꯣꯛꯂꯒ ꯀꯣꯏꯊꯤ ꯊꯤꯔꯝꯃꯤ ꯑꯗꯨꯕꯨ ꯊꯤꯕ ꯌꯥꯕ ꯊꯤꯔꯕꯁꯨ ꯅꯨꯄꯥꯗꯨ ꯐꯪꯕ ꯀꯧꯕ ꯂꯩꯈꯤꯗꯦ ꯑꯩꯅ ꯇꯣꯔꯆ ꯂꯥꯏꯠꯇꯣ ꯀꯥꯞ ꯀꯥꯞꯇꯨꯅ ꯌꯦꯡꯕꯗꯨꯗ ꯁꯤꯡꯊꯛ ꯊꯪꯕ ꯃꯥꯏꯀꯩ ꯑꯁꯣꯝꯗ ꯁꯣꯔꯣ ꯁꯣꯔꯣ ꯆꯦꯟꯗꯨꯅ ꯀꯅꯥꯒꯨꯝꯕ ꯑꯃ ꯐꯝꯂꯛꯂꯝꯃꯤ ꯀꯣꯏꯆꯦꯟ ꯆꯦꯟꯈꯤꯕꯒꯤ ꯃꯈꯣꯜ ꯑꯃ ꯑꯩꯁꯦ ꯇꯥꯕ ꯍꯧꯔꯛꯂꯦ ꯃꯇꯧ ꯀꯌꯥꯁꯤꯡ ꯑꯗꯨꯗ ꯑꯩꯒꯤ ꯏꯁꯥꯁꯤ ꯈꯔ ꯃꯈꯩꯁꯨ ꯆꯤꯡꯅꯔꯛꯂꯦ ꯑꯉꯥꯡ ꯑꯅꯤꯗꯨꯁꯨ ꯃꯁꯥꯗꯣ ꯈꯔ ꯀꯤꯕ ꯐꯥꯎꯔꯕ ꯃꯥꯜꯂꯤ ꯃꯐꯝ ꯖꯒꯥꯁꯦ ꯈꯔ ꯊꯨꯅ ꯑꯩꯈꯣꯏ ꯊꯕꯛ ꯑꯁꯤ ꯂꯣꯏꯁꯤꯜꯂꯒ ꯌꯨꯝꯗ ꯍꯟꯅꯕ ꯇꯧꯔꯁꯤ ꯍꯥꯏꯗꯨꯅ ꯍꯥꯏꯔꯛꯂꯝꯃꯤ ꯑꯁꯨꯝ ꯇꯧꯗꯅ ꯑꯩꯈꯣꯏꯁꯤ ꯅꯨꯃꯤꯠꯇꯨꯒꯤ ꯑꯍꯤꯡ ꯑꯗꯨ ꯌꯧꯁꯤꯜꯂꯛꯂꯦ
Numittugi ahing adudai si mafam marang khangdana mikap adu thorakle. Aigi nakalda tumliba angang asi Vikas kawi. Aina mikap thorakpa matam maduda church ki manung thangba saruk adom thangba saruk asida aikoina mathak thangba saruk ta changkhatnabani haiduna thamliba wa mayam singado maduda kanagumba amana wa singado amamamta oina wado langkhatuna sanabagi makhola maise taba horakle makholpum namak singado taba matam maduda aisu isada karigumba khara khalakle church manung asida karino wakak mayam wa mayam singa sisu Sekhairaga sanabagi makhola matarakle asi haiduna khanduna lairingai matam madugi tanjaduda church manung thangba saruga sida nupa amana law khongtuna sanabagi makhola ma aise taba horakle makholpum namak singa do hektaru badagi sasi kibana yaraktre madudagi nakal thangba sarukta tumliba inau Vikas to hogdokle mahak hogdoklaba matungda aina Vikas yenguto church manung da langliba mayam asi nang makhol tabra inau Vikas na sumakhol pum namak singa to taraba male aingonda sunai rakhi ndabo aidi nahan makhal makhol singa si sungtha ta de ngasidi amna mayek singa tare church manung sida kana no posei lang khaibagi makhol tariba wa mayam singa si sumakhada loina thada bagi makhol tariba aikuna saramba sagai mayam singa do loina ekta sidoklaba male aduga nupa amana su karino laubra khombra karino makhola matari basi asi haiduna Vikas na ngon haidaki madudai na sum naiki yemoto asi gumba lamhang tumangda thabak su basi asi gumba khara de dum tagani ai sun han sega si loin hekta haida bagi makhola mataki adubu nongalaga yengluba matamda kari gumba mata tawramde yemo Vikas thabak asi wara basu wana losilakadori warabasu wana masi phawtang di sura kai khosi yumda hanaba tawrasi inau Vikas tuna so hoi tamo haiduna hairaklami asi haiduna khosi ngai haktangi matungda makholpum namak singa do lepkhre makholpum namak singa do lepkhi badudai khusuma khata na dum pothare nong alaklaba matung aduda ta tombada ina ngarang thoki ba singa do loin hekta tammi maduda ta tombana abung mafam jaga se khara makhadi tawba sanida phare Thabaga si warabasu wana namit marini muktang dingai silaklabanina warabasu wana ikusi suraga thabaga si mapung phana loisilaga yumdahansi mini ithakta wangang nabado ai diam na talli asi haiduna ikusi thabaga da su bahorakle usina sina ikusi thabak loiba phawbadi kari kumba amata tawrakhidre aikuna thabaga do loisilapa matam maduda laika ki membara du de amna mayek sing nai khoina thamoi sing na hanglami tamo mafam jaga se kari kumba khara tawkhibara Ekoi laibada ki bayana tawi haiduna aiki maduda laika gi membara duna sumna aiki mafam jaga si baba hoina khara naha oiringai matamda laika gi mampham ka matik sana laitringai matam masigi chingthak waisida mi seba dum taunarami aduna thawai sing aduna kari no khara mathi phongbagi mali hana saramba miwe pumna mak sing adu suma sado adum khara sigumba se khara thengna baduda makoi su kire haiduna sakhibani adubu tasingna makki hairabada makhoi yusu khara thai aikoina khalubana yu thaksilaga karan turan taribra haiduna khalubani adubu tasingna makki oire adu tasingna makki hairabada kaisu thudokpadi amata tawdabani asi hairaga aikoisi wari watai ngihaksu sanaraba matungda aikoigi laufam thokpa khusumal sing adu lauraba matungda yumda halakle aikoina saramba sarsado haujisu leiribra laitabara haibado aikoidi khangdre wari se matang asida losinjare wari sinungai birabadi like amadi subscribe share to biramo haiduna aijari aduga mana adomatom gi sada thokpa sing bori sing lai biragadi aikuna bithok saribo WhatsApp number asida thabirana banin singjari ngasi ki onadi matang asida losinjarage mathangi wari da mohna thengnarasi imalai bakna yai phare